ꯍꯧꯈꯤꯕ ꯅꯨꯃꯤꯠ ꯈꯔꯅꯤꯒꯤ ꯃꯃꯥꯡꯗ ꯊꯧꯕꯥꯜ ꯗꯤꯁꯇ꯭ꯔꯤꯛꯀꯤ ꯃꯅꯨꯡ ꯆꯟꯕ ꯌꯥꯏꯔꯤꯄꯣꯛ ꯈꯣꯏꯔꯣꯝꯒꯤ ꯆꯤꯡꯈꯣꯡ ꯑꯃꯗ ꯊꯦꯡꯅꯈꯤꯕ ꯀꯧꯖꯦꯡ ꯁꯪꯒꯨ ꯑꯗꯨ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤꯒꯤ ꯑꯦꯛꯁꯄꯔꯠ ꯇꯤꯝ ꯑꯃꯅ ꯌꯦꯡꯁꯤꯜꯂꯕ ꯃꯇꯨꯡꯗ ꯑꯆꯝꯕ ꯀꯧꯖꯦꯡꯅꯤ ꯍꯥꯏꯕ ꯈꯪꯕ ꯉꯝꯈ꯭ꯔꯦ꯫ ꯍꯤꯔꯝ ꯑꯁꯤꯒꯤ ꯃꯇꯥꯡꯗ CAUꯒꯤ ꯗꯤꯄꯥꯔꯠꯃꯦꯟ ꯑꯣꯐ ꯑꯦꯟꯇꯣꯃꯣꯂꯣꯖꯤꯒꯤ Associate Professor and Head Doctor Kh. ꯏꯕꯣꯍꯜꯅ ꯄꯥꯎꯃꯤꯁꯤꯡꯗ ꯍꯥꯏ, ꯃꯤꯌꯥꯝꯒꯤ ꯄꯨꯛꯅꯤꯡꯗ ꯆꯤꯡꯅꯕ ꯑꯃꯗꯤ ꯃꯤꯄꯥꯏꯕ ꯐꯥꯎꯍꯟꯈꯤꯕ ꯀꯧꯖꯦꯡꯒꯤ ꯂꯥꯟꯗꯥ ꯑꯗꯨꯗ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ M. ꯄ꯭ꯔꯦꯝꯖꯤꯠꯅ ꯍꯛꯆꯤꯟꯅ ꯂꯧꯕꯤꯗꯨꯅ ꯃꯍꯥꯛꯀꯤ ꯄꯥꯎꯇꯥꯛ ꯃꯇꯨꯡ ꯏꯟꯅ ꯃꯍꯥꯛ ꯃꯁꯥꯅ ꯂꯨꯆꯤꯡꯕ ꯁꯥꯏꯟꯇꯤꯁ ꯀꯥꯡꯕꯨ ꯑꯃꯅ ꯁꯦꯝꯄꯜ ꯂꯧꯈꯠꯂꯒ ꯊꯤꯖꯤꯟꯕꯗꯒꯤ ꯀꯧꯖꯦꯡ ꯃꯈꯜ ꯑꯗꯨ ꯃꯁꯛ ꯈꯪꯗꯣꯛꯄ ꯉꯝꯈꯤꯕꯅꯤ ꯍꯥꯏꯈꯤ꯫ ꯀꯧꯖꯦꯡ ꯃꯈꯜ ꯑꯁꯤ ꯌꯨꯝꯍꯣꯡ ꯇꯣꯏꯕ, ꯄꯨꯟꯅ ꯄꯨꯟꯅ ꯆꯥꯛꯇꯥꯕ ꯑꯃꯗꯤ ꯄꯥꯝꯕꯤ ꯃꯈꯜ ꯑꯃꯠꯇ ꯈꯥꯛꯇꯅ ꯆꯥꯊꯣꯛꯇꯨꯅ ꯃꯥꯡꯍꯟꯕ ꯂꯣꯀꯁ ꯍꯥꯏꯕ ꯀꯧꯖꯦꯡꯒꯤ ꯀꯥꯡꯂꯨꯞ ꯑꯗꯨ ꯑꯣꯏꯔꯝꯗ꯭ꯔꯦ꯫ ꯀꯧꯖꯦꯡ ꯃꯈꯜ ꯑꯁꯤ ꯏꯆꯝ ꯆꯝꯕ ꯂꯧꯐꯝꯗ ꯇꯥꯕ ꯁ꯭ꯄꯣꯇꯦꯗ ꯀꯣꯐꯤ ꯒ꯭ꯔꯥꯁꯍꯣꯄꯔ ꯍꯥꯏꯅ ꯈꯪꯅꯕ ꯀꯧꯖꯦꯡ ꯃꯈꯜ ꯑꯃꯅꯤ ꯍꯥꯏꯕ CAUꯒꯤ ꯁꯥꯏꯟꯇꯤꯁꯅ ꯈꯪꯕ ꯉꯝꯂꯦ꯫ ꯃꯔꯝ ꯑꯁꯤꯅ ꯃꯤꯌꯥꯝꯅ ꯊꯣꯏꯅ ꯃꯤꯄꯥꯏꯅꯤꯡꯉꯥꯏ ꯑꯣꯏꯗ꯭ꯔꯦ ꯍꯥꯏꯅ CAUꯒꯤ ꯑꯦꯛꯁꯄꯔꯠ ꯇꯤꯝ ꯑꯗꯨꯕꯨ ꯂꯨꯆꯤꯡꯂꯤꯕ ꯗꯥꯛꯇꯔ Kh. ꯏꯕꯣꯍꯜꯅ ꯄꯥꯎꯃꯤꯁꯤꯡꯗ ꯐꯣꯡꯗꯣꯔꯛꯂꯤ꯫ ꯃꯍꯥꯛꯅ ꯃꯈꯥ ꯇꯥꯅ ꯍꯥꯏ, ꯃꯤꯌꯥꯝꯅ ꯆꯦꯛꯁꯤꯟꯒꯗꯕ ꯑꯃꯗꯤ ꯍꯥꯏꯔꯤꯕ ꯀꯧꯖꯦꯡ ꯃꯈꯜ ꯑꯁꯤ ꯃꯤꯑꯣꯏꯕꯅ ꯆꯥꯕ ꯌꯥꯕ ꯀꯧꯖꯦꯡ ꯃꯈꯜ ꯑꯃꯗꯤ ꯅꯠꯇꯦ, ꯃꯁꯤ ꯍꯨ ꯆꯦꯟꯕ ꯃꯈꯜꯒꯤ ꯀꯧꯖꯦꯡ ꯃꯈꯜ ꯑꯃꯅꯤ꯫ ꯀꯧꯖꯦꯡ ꯃꯈꯜ ꯑꯁꯤ ꯉꯥꯛꯊꯣꯛꯅꯕꯒꯤ ꯂꯧꯈꯠꯄ ꯌꯥꯕ ꯈꯣꯡꯊꯥꯡꯁꯤꯡꯒꯤ ꯃꯅꯨꯡꯗ ꯂꯥꯏꯠ ꯇ꯭ꯔꯦꯞ ꯁꯤꯖꯤꯟꯅꯗꯨꯅ ꯐꯥꯕ ꯅꯠꯇ꯭ꯔꯒ ꯀꯥꯔꯕꯣꯐꯨꯔꯥꯟ ꯅꯠꯇ꯭ꯔꯒ ꯐꯤꯄ꯭ꯔꯣꯅꯤꯟ ꯃꯈꯜꯒꯤ ꯒ꯭ꯔꯦꯅꯨꯂꯔ ꯑꯣꯏꯕ ꯇꯤꯜꯍꯥꯠ ꯍꯤꯗꯥꯛꯁꯤꯡ ꯆꯥꯏꯊꯣꯛꯇꯨꯅ ꯇꯥꯟꯊꯣꯛꯄ ꯌꯥꯒꯅꯤ꯫ ꯀꯧꯖꯦꯡ ꯃꯈꯜ ꯑꯁꯤ ꯂꯩꯕꯥꯛꯇ ꯃꯔꯨꯝ ꯀꯣꯛꯄꯅ ꯃꯔꯝ ꯑꯣꯏꯔꯒ ꯃꯔꯨꯝ ꯀꯣꯛꯍꯟꯗꯅꯕ ꯍꯣꯠꯅꯕ ꯌꯥꯏ ꯍꯥꯏꯔꯤ꯫ ꯑꯗꯨꯒ ꯑꯇꯣꯞꯄ ꯄꯥꯎ ꯑꯃꯅ ꯀ꯭ꯔꯤꯃꯤꯅꯦꯜ ꯀꯟꯇꯦꯝ ꯀꯦꯁꯀꯤ ꯗꯤꯐꯦꯛꯇꯤꯚ ꯑꯦꯐꯤꯗꯦꯃꯤꯠ ꯕ꯭ꯔꯤꯟꯗꯥꯅ ꯄꯤꯕꯅꯤ ꯍꯥꯏꯖꯈ꯭ꯔꯦ꯫ ꯍꯥꯏ ꯀꯣꯔꯠ ꯑꯣꯐ ꯃꯅꯤꯄꯨꯔꯒꯤ ꯖꯁꯇꯤꯁ ꯂꯥꯅꯨꯀꯨꯡꯁꯨꯝ ꯖꯃꯤꯔ ꯑꯃꯁꯨꯡ ꯖꯁꯇꯤꯁ Kh. ꯅꯣꯕꯤꯟꯒꯤ ꯗꯕꯜ ꯕꯦꯟꯆꯇ ꯉꯔꯥꯡ ꯄꯥꯡꯊꯣꯛꯈꯤꯕ ꯚꯤꯗꯤꯑꯣ ꯀꯟꯐꯔꯦꯟꯁꯤꯡꯒꯤ ꯍꯤꯌꯥꯔꯤꯡꯗ ꯍꯧꯈꯤꯕ ꯀꯣꯔꯠ ꯑꯁꯤꯗ ꯂꯩꯔꯤꯕ MPS officer Th. ꯕ꯭ꯔꯤꯟꯗꯥ ꯑꯃꯗꯤ ꯃꯥꯒꯤ ꯐꯦꯁꯕꯨꯛ ꯑꯦꯀꯥꯎꯟꯗ ꯁꯤꯌꯥꯔ ꯇꯧꯈꯤꯕ ꯃꯤꯑꯣꯏ 25ꯒꯤ ꯀꯣꯔꯠꯅ ꯍꯪꯈꯤꯕ ꯋꯥꯍꯪꯒꯤ ꯄꯥꯎꯈꯨꯝꯗ ꯗꯤꯐꯦꯛꯇꯤꯚ ꯑꯦꯐꯤꯗꯦꯃꯤꯠ ꯑꯗꯨ ꯕ꯭ꯔꯤꯟꯗꯥ ꯃꯁꯥꯅ ꯄꯤꯕꯅꯤ ꯍꯥꯏꯅ ꯌꯥꯖꯈ꯭ꯔꯦ ꯍꯥꯏꯔꯤ꯫ ꯍꯥꯏ ꯀꯣꯔꯠ ꯑꯣꯐ ꯃꯅꯤꯄꯨꯔꯅ ꯁ꯭ꯄꯦꯁꯤꯌꯦꯜ ꯖꯖ NDNPS ꯀꯣꯔꯠꯅ ꯗ꯭ꯔꯒ ꯂꯣꯔꯗ ꯂꯨꯈꯣꯁꯩꯖꯧꯕꯨ ꯃꯦꯗꯤꯀꯦꯜ ꯒ꯭ꯔꯥꯎꯟꯗ ꯏꯟꯇꯔꯤꯝ ꯕꯦꯜ ꯍꯧꯈꯤꯕ ꯃꯦ 21ꯗ ꯄꯤꯈꯤꯕ ꯔꯥꯏꯒꯤ ꯃꯥꯌꯣꯛꯇ MPS officer Th. ꯕ꯭ꯔꯤꯟꯗꯥꯅ ꯐꯦꯁꯕꯨꯛ ꯑꯦꯀꯥꯎꯟꯗ ꯊꯥꯒꯠꯈꯤꯕ ꯑꯗꯨꯒꯤ ꯃꯥꯌꯣꯛꯇ ꯀ꯭ꯔꯤꯃꯤꯅꯦꯜ ꯀꯟꯇꯦꯝ ꯀꯦꯁ ꯑꯗꯨ ꯂꯧꯈꯠꯇꯨꯅ ꯂꯥꯛꯈꯤꯕꯅꯤ꯫ ꯉꯔꯥꯡ ꯍꯥꯏ ꯀꯣꯔꯠ ꯑꯣꯐ ꯃꯅꯤꯄꯨꯔꯒꯤ ꯗꯕꯜ ꯕꯦꯟꯆꯇ ꯄꯥꯡꯊꯣꯛꯈꯤꯕ ꯍꯤꯌꯥꯔꯤꯡ ꯑꯗꯨꯗ ꯒꯣꯚꯔꯟꯃꯦꯟꯠꯀꯤ AG N ꯀꯨꯃꯥꯔꯖꯤꯠꯅ ꯁꯔꯨꯛ ꯌꯥꯔꯗꯨꯅ ꯀꯥꯎꯟꯇꯔ ꯑꯦꯐꯤꯗꯦꯃꯤꯠ ꯑꯃ ꯄꯤꯁꯤꯟꯈꯤ꯫ Th. Th. ꯕ꯭ꯔꯤꯟꯗꯥꯒꯤ ꯃꯥꯏꯀꯩꯗ ꯁꯦꯅꯤꯌꯔ ꯀꯥꯎꯟꯁꯦꯜ N. ꯏꯕꯣꯇꯣꯝꯕꯤꯅ ꯁꯔꯨꯛ ꯌꯥꯔꯗꯨꯅ ꯑꯦꯗꯤꯁꯅꯦꯜ ꯑꯦꯐꯤꯗꯦꯕꯤꯠ ꯑꯃ ꯄꯤꯁꯤꯟꯅꯕ ꯃꯇꯝ ꯅꯤꯈꯤ꯫ ꯀ꯭ꯔꯤꯃꯤꯅꯦꯜ ꯀꯟꯇꯦꯝ ꯀꯦꯁ ꯑꯁꯤꯒꯤ ꯔꯦꯁꯄꯣꯟꯗꯦꯟꯠ 1 ꯑꯃꯁꯨꯡ 2 ꯑꯣꯏꯔꯤꯕ ꯗꯤ ꯃꯣꯔꯅꯤꯡ ꯕꯦꯜꯒꯤ ꯄꯕ꯭ꯂꯤꯁꯔ ꯑꯃꯁꯨꯡ ꯏꯗꯤꯇꯔꯗ ꯀꯣꯔꯠꯅ ꯍꯧꯖꯤꯛ ꯐꯥꯎꯕ ꯗꯤꯐꯦꯛꯇꯤꯚ ꯂꯤꯁꯇ ꯂꯩꯔꯤꯕ ꯑꯦꯐꯤꯗꯦꯕꯤꯠ ꯀꯗꯥꯏꯗꯒꯤ ꯐꯪꯕꯒꯦ ꯍꯥꯏꯅ ꯍꯪꯕꯗ Th. ꯕ꯭ꯔꯤꯟꯗꯥꯗꯒꯤ ꯐꯪꯕꯅꯤ ꯍꯥꯏꯕꯗꯒꯤ ꯀꯣꯔꯠꯅ ꯍꯪꯕꯗ ꯕ꯭ꯔꯤꯟꯗꯥꯅ ꯄꯤꯕꯅꯤ ꯍꯥꯏꯕ ꯌꯥꯖꯈꯤ꯫ ꯀꯦꯁ ꯑꯁꯤꯗ ꯆꯦꯟꯅꯔꯤꯕ ꯔꯦꯁꯄꯣꯟꯗꯦꯟꯠ ꯅꯝꯕꯔ 12, 23, 24 ꯑꯃꯁꯨꯡ 25 ꯃꯈꯣꯏꯒꯤ ꯑꯦꯐꯤꯗꯦꯕꯤꯠ ꯄꯤꯕꯒꯤ ꯃꯇꯝ ꯆꯌꯣꯜ ꯑꯃ ꯄꯤꯅꯕ ꯅꯤꯈꯤ꯫ ꯀꯣꯔꯠꯅ ꯔꯦꯁꯄꯣꯟꯗꯦꯟꯠꯁꯤꯡꯒꯤ ꯀꯥꯎꯟꯁꯦꯜꯁꯤꯡꯒꯤ ꯋꯥꯐꯝ ꯇꯥꯔꯕ ꯇꯨꯡꯗ ꯀꯣꯔꯠꯅ ꯂꯥꯛꯂꯤꯕ ꯑꯥꯒꯁ 10ꯗ ꯕ꯭ꯔꯤꯟꯗꯥ ꯌꯥꯎꯅ ꯔꯦꯁꯄꯣꯟꯗꯦꯟꯠ ꯑꯣꯏꯔꯤꯕ ꯃꯉꯥ ꯀꯣꯔꯠꯇ ꯀꯥꯔꯛꯅꯕ ꯈꯪꯍꯟꯈꯤ꯫ ꯍꯥꯏ ꯀꯣꯔꯠ ꯑꯣꯐ ꯃꯅꯤꯄꯨꯔꯒꯤ ꯖꯁꯇꯤꯁ ꯂꯥꯅꯨꯁꯨꯡꯀꯨꯝ ꯖꯃꯤꯔ ꯑꯃꯗꯤ Kh. ꯅꯣꯕꯤꯜꯒꯤ ꯗꯕꯜ ꯕꯦꯟꯆꯅ ꯃꯅꯤꯄꯨꯔ ꯄꯨꯂꯤꯁꯀꯤ DIG ꯊꯦꯝꯊꯤꯡ ꯉꯥꯁꯪꯕꯅ ꯊꯥꯔꯛꯈꯤꯕ ꯀꯟꯇꯦꯝ ꯀꯦꯁꯀꯤ ꯍꯤꯌꯥꯔꯤꯡꯗ ꯕ꯭ꯔꯤꯟꯗꯥ, L. Basanta ꯑꯃꯗꯤ ꯑꯂꯦꯛꯖꯦꯟꯗꯔꯅ ꯃꯈꯣꯏꯒꯤ ꯑꯦꯐꯤꯗꯦꯕꯤꯠ ꯄꯤꯕꯤꯅꯕ ꯆꯌꯣꯜ 3 ꯃꯇꯝ ꯄꯤꯕꯤꯅꯕ ꯖꯣꯏꯟꯠꯂꯤ ꯄ꯭ꯔꯦꯌꯔ ꯇꯧꯈꯤ꯫ ꯀꯣꯔꯠꯅ ꯃꯦꯇꯔ ꯑꯁꯤ ꯑꯃꯨꯛ ꯍꯟꯅ ꯈꯟꯅꯅꯕ ꯑꯥꯒꯁ 17ꯇ ꯀꯣꯔꯠꯇ ꯀꯥꯔꯛꯅꯕ ꯈꯪꯍꯟꯈ꯭ꯔꯦ ꯍꯥꯏꯔꯤ꯫ ꯑꯗꯨꯒ ꯑꯇꯣꯞꯄ ꯄꯥꯎ ꯑꯃꯅ, ꯂꯣꯛꯗꯥꯎꯟ ꯆꯠꯊꯔꯤꯉꯩ ꯃꯅꯨꯡꯗ ꯏꯟꯅꯔ ꯂꯥꯏꯟ ꯄꯥꯔꯃꯤꯠ ꯄꯤꯕꯤꯒꯅꯨ, AITUC꯫ Manipur State Committee, All India Trade Union Congressꯅ ꯊꯥꯗꯣꯔꯛꯄ ꯆꯦꯔꯣꯜ ꯑꯃꯗ, ꯁ꯭ꯇꯦꯠ ꯑꯁꯤꯗ ꯂꯥꯏꯅꯥ ꯂꯥꯏꯆꯠ ꯑꯁꯤꯒꯤ ꯄꯣꯖꯤꯇꯤꯚ ꯑꯣꯏꯕ ꯃꯁꯤꯡ ꯂꯦꯞꯇꯅ ꯍꯦꯟꯒꯠꯂꯛꯄꯗꯒꯤ ꯃꯇꯝ ꯈꯔ ꯏꯟꯅꯔ ꯂꯥꯏꯟ ꯄꯥꯔꯃꯤꯠ ꯄꯤꯕ ꯂꯦꯞꯂꯨꯔꯕ ꯃꯇꯨꯡꯗ, ꯍꯧꯈꯤꯕ ꯖꯨꯂꯥꯏ 20ꯗꯒꯤ ꯏꯝꯐꯥꯜ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠ, ꯃꯥꯎ ꯒꯦꯠ ꯑꯃꯁꯨꯡ ꯖꯤꯔꯤꯕꯥꯝꯗ ꯊꯨꯡꯂꯕꯁꯤꯡꯗ ꯄꯨꯂꯤꯁꯅ ꯇꯦꯝꯄꯔꯔꯤ ILP ꯄꯤꯕ ꯍꯧꯈꯤꯕꯁꯤ ꯈꯨꯗꯛꯇꯒꯤ ꯊꯤꯡꯅꯕ ꯁ꯭ꯇꯦꯠ ꯀꯦꯕꯤꯅꯦꯠꯅ ꯋꯥꯔꯦꯞ ꯑꯃ ꯂꯧꯐꯝ ꯊꯣꯛꯏ꯫ ꯃꯤꯇꯣꯞ ꯃꯤꯌꯥꯟꯆꯥꯁꯤꯡꯗ ꯌꯥꯝꯅ ꯀꯣꯝꯅ ILP ꯐꯪꯍꯜꯂꯤꯕ ꯊꯧꯁꯤꯜ ꯑꯁꯤ ꯈꯔ ꯀꯨꯞꯅ ꯈꯟꯗꯨꯅ ꯍꯟꯗꯣꯛꯅꯕ ꯍꯣꯠꯅꯕ ꯆꯨꯝꯒꯅꯤ꯫ ꯃꯥꯂꯦꯝꯒꯤ ꯂꯩꯕꯥꯛ ꯀꯌꯥꯗ ꯂꯥꯏꯅꯥ ꯂꯥꯏꯆꯠ ꯑꯁꯤꯅ ꯄꯥꯛ ꯁꯟꯅ ꯁꯟꯗꯣꯔꯛꯄ ꯊꯤꯡꯅꯕ ꯃꯔꯨꯑꯣꯏꯕ ꯏꯟꯇꯔꯅꯦꯁꯅꯦꯜ ꯐ꯭ꯂꯥꯏꯠ ꯀꯌꯥ ꯊꯤꯡꯖꯤꯟꯈꯤꯕꯒ ꯂꯣꯏꯅꯅ ꯂꯩꯕꯥꯛ ꯑꯃꯒ ꯑꯃꯒ ꯇꯥꯏꯅꯕ ꯉꯝꯈꯩꯗ ꯁꯤꯜ ꯇꯧꯗꯨꯅ ꯃꯁꯥ ꯃꯁꯥꯒꯤ ꯃꯔꯩꯆꯥꯁꯤꯡꯒꯤ ꯄꯨꯟꯁꯤ ꯀꯟꯅꯕ ꯍꯣꯠꯅꯔꯤ꯫ ꯃꯤꯌꯥꯝꯅ ꯀꯤꯅꯔꯤꯕ ꯇꯝꯊꯤꯔꯕ ꯂꯥꯏꯅꯥ ꯂꯥꯏꯆꯠ ꯑꯁꯤꯗꯒꯤ ꯉꯥꯛꯊꯣꯛꯅꯕ ꯍꯧꯖꯤꯛ ꯐꯥꯎꯕꯒꯤ ꯑꯣꯏꯅ ꯑꯅꯧꯕ ꯍꯤꯗꯥꯛ ꯃꯈꯜ ꯑꯃ ꯄꯨꯊꯣꯛꯄ ꯉꯝꯗ꯭ꯔꯕꯁꯨ, ꯁ꯭ꯇꯦꯠ ꯑꯁꯤꯒꯤ ꯖꯦꯅꯤꯝꯁ ꯑꯃꯁꯨꯡ ꯔꯤꯝꯁꯀꯤ ꯑꯈꯟꯅꯕ ꯗꯣꯛꯇꯔꯁꯤꯡꯅ ꯆꯦꯛꯁꯤꯟꯅ ꯂꯥꯌꯦꯡꯕꯗꯒꯤ ꯂꯥꯏꯅꯥ ꯂꯥꯏꯆꯠ ꯑꯁꯤꯒꯤ ꯄꯣꯖꯤꯇꯤꯚ ꯑꯣꯏꯔꯕ ꯑꯃꯠꯇ ꯁꯤꯕ ꯌꯥꯎꯗ꯭ꯔꯤ ꯍꯥꯏꯅ ꯀꯣꯝꯊꯣꯛꯇꯨꯅ, ꯃꯤꯇꯣꯞꯁꯤꯡꯅ ꯁ꯭ꯇꯦꯠ ꯑꯁꯤꯗ ꯆꯪꯂꯛꯄ ꯌꯥꯅ ILP ꯄꯤꯕ ꯍꯧꯈꯤꯕ ꯑꯁꯤꯅ ꯅꯥꯀꯣꯏꯅꯅ ꯂꯥꯏꯆꯠ ꯑꯁꯤꯗꯒꯤ ꯅꯥꯕ ꯃꯤꯒꯤ ꯃꯁꯤꯡ ꯍꯦꯟꯒꯠꯂꯛꯀꯅꯤ ꯍꯥꯏꯕ ꯂꯥꯏꯅꯥ ꯂꯥꯏꯆꯠ ꯑꯁꯤꯒꯤ ꯑꯣꯏꯅ ꯁ꯭ꯇꯦꯠ ꯑꯁꯤꯒꯤ ꯂꯩꯔꯤꯕ ꯀꯟꯁꯜꯇꯦꯇꯤꯚ ꯀꯃꯤꯇꯤꯅ ꯈꯪꯐꯝ ꯊꯣꯛꯏ꯫ ꯇꯉꯥꯏ ꯐꯗꯕ ꯊꯕꯛꯀꯤꯗꯃꯛ ꯁ꯭ꯇꯦꯠ ꯑꯁꯤꯗ ꯂꯥꯛꯄ ꯄꯥꯝꯕꯁꯤꯡꯗ ILP ꯄꯤꯕꯒꯤ ꯃꯒꯨꯟ ꯍꯦꯟꯒꯠꯅꯕ ꯁ꯭ꯇꯦꯠ ꯀꯌꯥꯗ ꯍꯥꯡꯂꯤꯕ ꯃꯅꯤꯄꯨꯔ ꯚꯕꯟꯗꯒꯤ ꯔꯦꯁꯤꯗꯦꯟꯁꯤꯌꯦꯜ ꯑꯣꯐꯤꯁꯥꯔꯁꯤꯡꯗꯒꯤ ꯂꯥꯏꯅꯥ ꯂꯥꯏꯆꯠ ꯑꯁꯤꯒꯤ ꯅꯦꯒꯦꯇꯤꯚ ꯑꯣꯏꯕꯒꯤ ꯃꯦꯗꯤꯀꯦꯜ ꯍꯣꯁꯄꯤꯇꯥꯜ ꯑꯃꯅ ꯄꯤꯕ ꯁꯥꯔꯇꯤꯐꯤꯀꯦꯠ ꯄꯥꯏꯔꯕ ꯃꯇꯨꯡꯗ ILP ꯂꯧꯍꯜꯂꯕꯗꯤ ꯃꯤꯇꯣꯞꯆꯥ ꯆꯪꯂꯛꯄ ꯆꯥꯡ ꯍꯟꯊꯒꯅꯤ ꯍꯥꯏꯕꯁꯤ AITUC ꯃꯅꯤꯄꯨꯔꯒꯤ ꯊꯥꯖꯕꯅꯤ꯫ ꯃꯔꯝ ꯑꯁꯤꯅ ꯍꯣꯝ ꯁꯦꯀ꯭ꯔꯦꯇꯔꯤꯅ ꯊꯣꯛꯈꯤꯕ ILP ꯄꯤꯕꯒꯤ ꯑꯣꯔꯗꯔ ꯑꯗꯨ ꯁ꯭ꯇꯦꯠ ꯀꯦꯕꯤꯅꯦꯠꯅ ꯀꯛꯅꯕ ꯍꯣꯠꯅꯒꯗꯕꯅꯤ ꯍꯥꯏꯔꯤ꯫ ꯑꯔꯣꯏꯕꯗ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫